우리지 오니 탑을 좀만 보고 여우들이 마사지 뮤직이 뭐 혼단지다가 눈없는 또 우리 좀 띄우네 아이 라뿔라뿔이 바쁘 부럽니 또 우리지 Karino, 나탄다도 솔리도 Karino. 그 슈너티다 아이 탑을 정보도 아이 학교 가오르게. 낭네 지된 미행 나모. 아이 탑은 기는 뭐 꼭도 라운드만 이당 혼당 샷샷샷 징어마가 아이 파나 복장을 깨고. 뭐 신고 뭐세 헤이 마루 mga. Mga lita bro. Kau bukan sem tadi ni. Karena apa tu lita berjalan? Maru kena apa tu bu Angel lekna. Doktor dah mukjad kerja berjalan ni. Ima sulai bu dia. Ai hek tu magi kade cang lagi tiga ngas. Thunga jadi hang ini. Maru ti kau bukan itu ada mukai. Nungai ni pamung situ mi jani. Pare dah tum jarasun. Ai muk hok do piro rita. Ima adu nak kadai dah mukjad kerja no. Ngak ngai lagi yang ngak. 학상감 되디 하여가 거리는 신도르진 이버 밤자버니니 이래도 랩더나 머릅세도 이러버자니 거리는 많아 마기 다리시 이리시보 거리 바르가 못이 연게 시리마기 하우크러바 분치기 터도 와리니 타벌기 차이나 Flashback music, 타반기 music, say. Okay. 잠깐. 라이싱 하다 빠게 또 우세. 역상기니 하는 콩리버 말기 아우버 콜싱시는 수다 해야로이더. 다른데 버는 꼭시. 째카이가 도래. 에코이 메이데이 무사 싱세. 크라디네 구매에 하라우세. 타와이 야부지 헨말라버니고. ngasi 역상 하오래. ngasidagi numit mangani leptana langgadorben. 크라디 헨말라버니 떠우리시. mga. 진카에. 하오. 성우 슬로우. 슬로우. 뭐로? 그이노나 좀더 예닝 탈락하기 ပေါ진 머럭시다. ngasi디 통나오가 항독드나. 따름다기 강강나 벌리친 머럭시다. 와칼기 우직 마차 혼드는 파이드는 사나름시보. 세세세세. 시덤도 밤도 고세. 너 밤고 봐. 호이니. 나한테 좀내 레노. 호이. 에헤. 아두가 낭기 호지기 왕왕도. ngasi디 Maman yam lay ko maro. Yam lay rakini. Ay ko nang ngudi na. Mamal yam khraba gakta ni. Adudi ngasi gi dumidang wairam gi phajaba si mangdana ba nangsu sairengam to di iru laudana. Ijaror. Ay ni to khrabadi ibabu pamjaba marukumba singdi kodai di nungai kedege. Aduga na. Ay gi action gakta ni. Mi gi theory gi natiko. Ay gi sereng ka kalai 피쳐실로. 통실로. kadai no 속실로. 마시나 먹도 오시고. 근데 마도나 가람베 액션으로 오시고. 까리노는 맞던 기 눅시가 수염 섬내 드시고. ngasi 역성니 역성. 호이니. 아두부대슈 강해봐. 아두까지 혹시 하이노. lamtagi 타는. 자히 어머기 만ung다 아묵당 톡파 박흥 리사비 사비사노 그야나 khawrangna ngainariba tabal chongbudu khangidana. 사시 바저토비 마싱감니 야고도 머펌님이 는거. 아두기 왜래. 아이디 답을 종수가 있었다나. 나티 바저토비 미아물도 떨어가 아이부까지 하이노 아바 아이부. 반토비라 박더니 하이트르서 둠 영시 럭세. 미 영을 넣어봐. 아이 거의 종탁에 나하 오이부기 크르스 ngọc 톡발랑 톡부터 거더니 나릭도 빠만드는 꼭도 소이드는 나릭 마양 낙다 쩔러로 미는 꼭도 로 본시제 와카는 음식만 낙다 오이더니 민막나 우버스네 얌나 머루이더니 ngasi디 yam thak wang bo wayam ngang khada ngasi디 aigi ni ngai marupu thimba ngore marupu ya thang ilobuna way khum la chida gile pato male hoine phare ne adubu ai wam da hege ko kari mu waligi nate aina haidur bi wasa munam ta tabo ba satpudi chala seba adubu ne maro horel thabam chomom deorogana aibu thabal chomba yaudba yaroi gaina nang hairaka nuko aidi mi mangdane ko chingchingnabado ai yam haina deba 낭기 수로 좀 내비도 또 그런 거 이건다. 호이니 아싸타 사실 어깨 도르게. 호이니 난 송과림 강들 내비시네. 남이나 밤에도 뒤져봐 봐. 아두그나 나사나 이게 피안고 거이다래. 마시네 낭. 하 타발 마펌 타반 돈 텔리. 와이더리 타반 지나게. 잘해. 그거 엄소버신. 타발 정범 돈 마펌입니다. 또 우리 지문이 탑을 또만 보고 여우들이 마사지 뮤직이 뭐 혼단지다가 눈없는 또 우리 좀 띄우네 아이 라뿔라뿔이 바쁘 부럽니 또 우리시 카리노 나탄다도 솔리도 카리노 그 슈너티다 아이 탑을 정보도 아이 학교 가오르게 낭네 지된 미행 나모 아이 탑은 기는 뭐 꼭도 라운드만 이당 혼당 샷샷샷 징어마가 아이 파나 복장을 깨고 뭐 신고 뭐세 헤이
ꯀꯩꯅꯣ ꯑꯃꯁꯤꯗ ꯑꯃꯨꯛ ꯄꯥꯕ ꯑꯃꯨꯛ ꯊꯣꯛꯂꯛꯑꯁꯤꯅ ꯅꯠꯇꯦ ꯀꯔꯤ ꯇꯧꯔꯒꯦ ꯑꯗꯨꯛ ꯊꯨꯅ ꯊꯣꯛꯂꯛꯏꯗꯨꯕꯣ ꯆꯣꯡꯉꯨꯔꯣ ꯆꯠꯂꯣ ꯑꯗꯣ ꯌꯥꯝ ꯊꯦꯡꯗꯤ ꯂꯩꯔꯣꯁꯤꯀꯣ ꯑꯩ ꯉꯁꯤꯗꯤ ꯄꯥꯝꯕꯣꯝꯁꯤ ꯌꯥꯝ ꯆꯣꯡꯉꯦꯕ ꯅꯠꯇꯦ ꯃꯔꯨꯞꯀꯤ ꯑꯃꯗꯨꯕꯨ ꯌꯥꯎꯔꯝꯗ꯭ꯔꯕꯣ ꯑꯦ ꯌꯥꯎꯋꯤ ꯌꯥꯎꯋꯤ ꯉꯥꯏꯍꯥꯛ ꯆꯣꯡꯖꯁꯅꯨ ꯍꯥꯏꯗꯅꯅꯦ ꯑꯩ ꯀꯔꯤꯝꯇ ꯌꯦꯠꯇ꯭ꯔꯕꯅꯤ ꯑꯗꯣ ꯆꯣꯡꯕꯨꯗꯤ ꯆꯣꯡꯉꯦꯗꯅ ꯍꯨꯃꯥꯡꯁꯨ ꯇꯥꯔꯦ ꯑꯗꯨꯒ ꯎꯐꯨꯜ ꯎꯕꯁꯤꯗ ꯍꯦꯛ ꯊꯣꯛꯂꯛꯑꯕꯩ ꯋꯥꯅꯤꯗ ꯅꯪꯁꯨ ꯁꯨꯡꯌꯥꯎ ꯌꯥꯎꯔꯔꯣꯏꯅ ꯍꯥꯏꯔꯤꯔꯣ ꯀꯩꯅꯣ ꯇꯧꯏꯗꯨꯕꯣ ꯅꯠꯇꯦ ꯍꯩꯁꯨ ꯍꯩꯇꯅ ꯀꯃꯥꯏꯅ ꯌꯥꯎꯗꯣꯏꯅꯣꯝꯅꯤ ꯑꯩꯅ ꯉꯁꯥꯏꯅ ꯑꯗꯨ ꯇꯧꯔꯛꯀꯅꯤꯅ ꯑꯩꯅ ꯉꯁꯥꯏ ꯍꯥꯏꯈ꯭ꯔꯗꯨꯅꯤ ꯑꯩꯅ ꯑꯁ ꯃꯤꯌꯥꯝꯁꯤꯗꯒꯤ ꯑꯃꯇꯪꯗꯤ ꯈꯜꯂꯨꯒꯦꯗꯧꯕꯒꯤ ꯑꯁ ꯃꯔꯨꯞꯅ ꯈꯟꯕꯗꯣ ꯑꯩ ꯄꯥꯏꯔꯒ ꯆꯣꯡꯒꯦꯕ ꯑꯁ ꯀꯩꯅꯣ ꯅꯠꯇꯦ ꯊꯥꯕꯜꯅ ꯅꯪꯅ ꯆꯣꯡꯉꯒ ꯑꯩꯕꯨ ꯈꯜꯂꯨ ꯍꯥꯏꯁꯤꯕꯨ ꯀꯩꯅꯣꯕ ꯅꯪꯗꯨꯕꯣ ꯈꯪꯗꯦ ꯃꯔꯨꯞꯅꯅꯦ ꯑꯄꯥꯝꯕꯗꯣ ꯑꯗꯨꯝ ꯌꯦꯡꯉꯒ ꯆꯣꯡꯉꯨꯔꯣ ꯑꯩ ꯈꯪꯗꯦꯕ ꯅꯪꯁꯨ ꯈꯟꯕ ꯐꯥꯎꯗꯤ ꯍꯩꯅꯤꯗꯅ ꯑꯁ ꯃꯁꯤ ꯃꯔꯨꯞꯁꯤꯗꯤ ꯃꯔꯨꯞ ꯃꯈꯜ ꯑꯃꯅꯤ ꯑꯁꯤ ꯇꯨ ꯍꯥꯏꯅꯔꯤꯉꯩꯗꯅꯦ ꯊꯥꯕꯜ ꯃꯀꯣꯛꯁꯦ ꯑꯃꯨꯛ ꯌꯧꯁꯤꯜꯂꯦ ꯑꯁ ꯃꯁꯤ ꯍꯦꯟꯗꯣꯛꯈꯤꯅꯤ ꯑꯩ ꯗꯨꯀꯥꯟꯗꯒꯤꯅꯦ ꯑꯩ ꯆꯨꯡꯒꯝ ꯑꯝꯇ ꯂꯧꯔꯨꯈꯤꯒꯦ ꯅꯪ ꯈꯜꯂꯝꯃꯨꯀꯣ ꯀꯅꯥꯅꯣ ꯑꯗꯩꯁꯤꯅ ꯑꯣꯟꯊꯣꯛꯅ ꯐꯖꯈ꯭ꯔꯦꯗ ꯄꯨꯟꯁꯤꯁꯤꯗ ꯅꯣꯡꯃꯇꯁꯨ ꯀꯅꯥꯒꯨꯝꯕꯤ ꯑꯃꯠꯇꯗꯁꯨ ꯄꯨꯛꯅꯤꯡꯒꯤ ꯑꯣꯏꯕ ꯋꯥ ꯑꯃꯠꯇꯁꯨ ꯐꯣꯡꯗꯣꯛꯀꯦ ꯍꯥꯏꯅꯁꯨ ꯈꯟꯈꯤꯗ꯭ꯔꯤ ꯑꯗꯨꯕꯨ ꯑꯩ ꯊꯃꯣꯏꯗꯤ ꯄꯥꯜꯂꯤ ꯅꯨꯡꯁꯤꯕ ꯃꯁꯛꯇꯤ ꯈꯪꯉꯤ ꯏꯁꯥꯒꯤ ꯑꯄꯥꯝ ꯄꯥꯝꯗ ꯐꯣꯡꯗꯣꯛꯄ ꯉꯝꯕꯒꯤ ꯊꯧꯅꯥꯗꯨꯁꯨ ꯑꯩꯒꯤ ꯏꯐꯝꯗ ꯂꯩ ꯑꯗꯨꯕꯨ ꯄꯥꯟꯗꯝ ꯑꯃ ꯐꯪꯅꯕ ꯑꯩ ꯉꯁꯤ ꯐꯥꯎꯕ ꯀꯅꯥꯒꯤ ꯃꯐꯝꯗ ꯅꯨꯡꯁꯤ ꯑꯇꯤꯊꯤꯗꯤ ꯑꯣꯏꯈꯤꯗ꯭ꯔꯤ ꯑꯗꯨꯕꯨ ꯉꯁꯤꯗꯤ ꯄꯨꯟꯁꯤꯒꯤ ꯑꯣꯏꯅ ꯑꯍꯥꯟꯕ ꯎꯔꯤꯕ ꯃꯤꯀꯨꯞ ꯑꯁꯤꯗ ꯀꯅꯥꯅꯣ ꯀꯔꯤꯅꯣ ꯀꯗꯥꯏꯗꯒꯤꯅꯣꯁꯨ ꯈꯪꯗꯕ ꯁꯛꯇꯝ ꯑꯁꯤꯅ ꯑꯩꯕꯨ ꯃꯅꯥꯛꯇ ꯆꯤꯡꯁꯤꯟꯕꯒꯨꯝ ꯇꯧꯏ ꯀꯔꯤꯒꯤꯅꯣ ꯑꯩꯒꯤ ꯏꯁꯥꯁꯤꯅ ꯂꯩꯇꯥꯐꯝ ꯈꯪꯗ꯭ꯔꯤꯕꯁꯤꯅ ꯀꯔꯤꯒꯤꯅꯣ ꯈꯜꯂꯕ꯭ꯔꯣꯕ ꯈꯪꯁꯨ ꯈꯪꯉꯤꯅꯦ ꯇꯧꯔꯤꯁꯤꯕꯣ ꯈꯜꯂꯕꯣ ꯀꯔꯤ ꯇꯧꯔꯒꯦꯕ ꯈꯜꯂꯦ ꯑꯩꯗꯤ ꯋꯥꯈꯜ ꯑꯃꯗ ꯅꯪ ꯂꯥꯛꯄ ꯈꯪꯍꯧꯗ꯭ꯔꯦ ꯈꯟꯕꯨ ꯈꯜꯂꯕ꯭ꯔꯕ ꯑꯁ ꯐꯖꯔꯝꯗꯧ ꯃꯥꯜꯂꯤꯅꯦ ꯀꯔꯝꯕꯅꯣ ꯍꯥꯏꯗꯣ ꯁꯦ ꯀꯔꯝꯕꯅꯣꯕ ꯁꯦ ꯈꯟꯕꯨ ꯈꯜꯂꯕ꯭ꯔꯣ ꯌꯥꯝ ꯐꯖꯔꯝꯗꯧ ꯃꯥꯜꯂꯤ ꯀꯔꯝꯕꯅꯣ ꯑꯝꯇ ꯍꯥꯏꯌꯣꯕꯁꯦ ꯑꯁ ꯍꯦꯛ ꯎꯕꯗꯅꯦ ꯈꯪꯄ꯭ꯔꯦꯛ ꯈꯪꯗꯣꯏꯖꯥꯠꯂꯥ ꯃꯁꯤꯅꯦ ꯍꯟꯗꯛꯃꯨꯛꯅꯦ ꯑꯩꯈꯣꯏ ꯃꯄꯥ ꯌꯧꯔꯛꯄꯗꯩ ꯍꯥꯏꯔꯒꯦ ꯍꯦꯟꯗꯣꯛꯈꯤꯅꯤꯀꯣ ꯆꯨꯝꯅ ꯍꯥꯏꯔꯣꯍꯦ ꯉꯁꯤꯒꯤ ꯊꯥꯕꯜꯁꯦ ꯃꯤ ꯍꯥꯏꯐꯦꯠ ꯌꯥꯝꯃꯤ ꯇꯨ ꯍꯥꯏꯅꯔꯤꯉꯩꯁꯤꯗ ꯃꯀꯣꯛꯁꯦ ꯑꯃꯨꯛ ꯌꯧꯔꯛꯑꯦ ꯇꯨ ꯍꯥꯏꯔꯣ ꯀꯔꯝꯕꯅꯣꯕ ꯁꯤ ꯀꯔꯝꯕꯅꯣ ꯃꯔꯨꯞ ꯑꯗꯩꯁꯦ ꯄꯥꯏꯌꯣꯕ ꯑꯁꯤꯒꯤ ꯁꯪꯕꯥꯅꯕꯤ ꯁꯥꯔꯤ ꯁꯦꯠꯄꯤꯁꯦ ꯍꯣꯏꯅꯦ ꯑꯁꯤ ꯅꯠꯇ꯭ꯔꯣ ꯃꯥꯅꯦ ꯑꯁꯤꯅꯦ ꯑꯁꯤꯗꯤ ꯑꯩꯈꯣꯏ ꯁꯥꯏꯒꯤ ꯃꯃꯥꯟꯅꯕꯤꯅꯤ ꯑꯩꯅꯁꯨ ꯃꯔꯨꯞꯀꯤꯗꯃꯛ ꯍꯥꯏꯔꯒꯦꯅ ꯈꯜꯂꯝꯕꯅꯤ ꯑꯗꯨꯕꯨ ꯃꯔꯨꯞꯀꯤ ꯊꯃꯣꯏꯅ ꯄꯥꯝꯖꯕꯗꯣ ꯈꯟꯖꯔꯁꯅꯨ ꯍꯥꯏꯗꯅ ꯍꯥꯏꯗꯕꯩ ꯋꯥꯅꯤ ꯑꯣ ꯃꯔꯨꯞꯅ ꯂꯦꯝꯕꯤ ꯀꯧꯕꯤ ꯑꯃ ꯃꯔꯤ ꯂꯩꯅꯩ ꯍꯥꯏꯗꯨꯕꯨ ꯑꯃꯁꯤꯗꯣ ꯑꯁꯤꯁꯨ ꯌꯥꯏꯅꯦ ꯌꯥꯔꯦ ꯍꯧꯖꯤꯛꯇꯤꯅꯦ ꯊꯃꯣꯏꯗꯣ ꯄꯤꯔꯛꯑꯣ ꯑꯗꯣ ꯃꯁꯤꯒꯤ ꯁꯦꯟꯕꯤꯁꯤꯗꯅꯦ ꯍꯦꯛꯇ ꯈꯨꯠꯁꯤꯟꯅꯔꯝꯂꯒꯦ ꯅꯪꯅ ꯄꯥꯏꯔꯨꯆꯣꯅ ꯍꯥꯏꯔꯛꯄꯅꯦꯅ ꯍꯥꯏꯔꯒ ꯍꯦꯛꯇ ꯍꯥꯏꯔꯨꯔꯒꯦꯀꯣ ꯆꯤꯡꯈꯩ ꯅꯥꯏꯒꯗꯤ ꯍꯥꯏꯔꯨꯅꯨꯀꯣ ꯑꯁ ꯑꯩꯅ ꯉꯥꯡꯁꯤꯡꯁꯤ ꯇꯥꯗꯕꯈꯩ ꯆꯦꯟꯈ꯭ꯔꯦꯅꯦ ꯃꯁꯦ ꯑꯁ ꯃꯥꯅ ꯊꯣꯛꯄ ꯑꯃ ꯄꯪꯍꯥꯏꯗ ꯍꯥꯏꯖꯤꯜꯂꯨꯗꯅꯅꯦ ꯄꯥꯎ ꯍꯪꯅꯕ ꯑꯃꯨꯛ ꯊꯥꯛꯇꯅ ꯑꯁ ꯀꯔꯤꯅꯨꯡꯒꯤ ꯍꯥꯏꯖꯤꯜꯂꯨꯔꯕꯅꯣ ꯇꯧꯔꯤꯁꯤꯕꯨ ꯑꯩꯕꯣ ꯊꯥꯕꯜꯅꯤꯅ ꯇꯧꯔꯤꯁꯤꯅ ꯃꯩꯔꯥ ꯄꯥꯏꯕꯤꯅꯁꯨ ꯏꯀꯣꯏ ꯀꯣꯏꯅ ꯉꯥꯛꯂꯤ ꯃꯩꯅꯝ ꯄꯥꯏꯕꯤ ꯈ꯭ꯋꯥꯡꯆꯦꯠ ꯁꯦꯠꯄꯤ ꯃꯌꯥꯝꯁꯤꯡꯁꯤꯅ ꯑꯣꯝꯁꯤꯜꯂꯛꯑꯒ ꯃꯊꯧꯅꯥ ꯑꯣꯜꯂꯤꯕꯅꯦꯗꯅ ꯑꯩꯒꯤ ꯈꯖꯥꯏꯁꯤꯗ ꯁꯦꯠ ꯅꯥꯜꯂꯛꯑꯗꯤ ꯑꯁ ꯑꯩ ꯄꯨꯡꯂꯣꯏ ꯂꯣꯏꯔꯦꯀꯣ ꯑꯩꯕꯨ ꯃꯥ ꯊꯣꯛꯂꯛꯇ꯭ꯔꯤꯉꯩꯁꯤꯗ ꯆꯦꯜꯍꯧꯕꯅ ꯐꯗꯣꯏꯖꯥꯠꯂꯥ ꯑꯩ ꯃꯗꯨꯅ ꯐꯗꯧ ꯃꯥꯜꯂꯦ ꯑꯩ ꯆꯠꯂꯒꯦ ꯀꯩꯅꯣ ꯁꯤꯅꯦ ꯀꯗꯥꯏꯗꯅꯣ ꯆꯠꯂꯤꯗꯨꯕꯣ ꯑꯝꯇ ꯉꯥꯏꯈꯣ ꯃꯤ ꯀꯗꯥꯏꯗꯅꯣ ꯃꯤ ꯅꯪ ꯆꯠꯂꯤꯗꯨꯕꯣ ꯀꯩꯅꯣ ꯆꯦꯟꯒꯦ ꯇꯧꯔꯤꯗꯨ ꯀꯔꯤꯒꯤꯅꯣ ꯃꯤ ꯀꯔꯤꯒꯤꯅꯣꯕ ꯃꯔꯣ ꯑꯩ ꯌꯥꯝ ꯄꯥꯈꯠꯂꯦ ꯅꯠꯇꯦ ꯅꯪꯕꯨ ꯀꯔꯤ ꯍꯥꯏꯔꯨꯔꯒꯦꯕ ꯑꯩꯗꯤꯅꯦ ꯅꯪ ꯎꯗꯅꯕ ꯀꯥꯏꯗꯅꯣꯃ ꯂꯣꯠꯂꯨꯔꯒꯦꯅ ꯇꯧꯔꯝꯃꯕꯅꯦ ꯑꯩꯗꯤ ꯑꯁ ꯃꯔꯨꯞ ꯅꯪꯁꯤꯗꯤ ꯑꯣꯟꯊꯣꯛꯄꯅꯤ ꯉꯥꯏꯈꯣꯁꯦ ꯑꯩ ꯍꯥꯏꯒꯦ ꯃꯤ ꯀꯔꯤꯁꯨ ꯍꯥꯏꯗꯦꯕ ꯉꯥꯏꯈꯣꯕ ꯑꯗꯣ ꯊꯃꯣꯏꯒꯤ ꯂꯩꯔꯥꯡ ꯂꯩꯁꯥ ꯇꯝꯂꯤ ꯂꯩꯁꯛ ꯍꯦꯜꯂꯤ ꯑꯗꯨꯒ ꯂꯩꯁꯨ ꯅꯤꯡꯊꯤ ꯂꯩꯈꯣꯡ ꯁꯪꯕ ꯉꯝꯒꯗꯧꯔꯤꯕ꯭ꯔꯣ ꯀꯅꯥꯒꯤꯅꯣ ꯅꯪ ꯍꯥꯏꯔꯤꯗꯨꯕꯣ ꯀꯅꯥꯒꯤꯁꯨ ꯅꯠꯇꯦ ꯃꯤ ꯃꯔꯨꯞꯀꯤ ꯌꯥꯔꯦ ꯑꯩꯒꯤ ꯑꯣꯏꯔꯗꯤ ꯁꯣꯏꯗꯅ ꯌꯥꯅꯤ ꯈꯪꯉꯤ ꯃꯃꯤꯡꯅꯅꯦ ꯂꯤꯟꯊꯣꯏ ꯀꯩꯅꯣ ꯃꯔꯨꯞꯅ ꯍꯥꯏꯔꯤꯗꯨꯕꯣ ꯅꯠꯇꯦ ꯃꯃꯤꯡꯗꯨꯅ ꯀꯔꯤ ꯇꯧꯅꯗꯣꯏꯅꯣꯕ ꯅꯔꯩ ꯅꯔꯥ ꯇꯧꯁꯤꯟꯅꯗꯅꯅꯦ ꯅꯊꯃꯣꯏꯗꯣ ꯇꯥꯕꯨꯡꯗ ꯂꯣꯠꯀꯦ ꯈꯪꯒꯅꯨ ꯄꯥꯊꯧ ꯁꯤ ꯅꯄꯥꯎ ꯇꯝꯃꯨꯔꯦ ꯑꯗꯨꯒ ꯃꯔꯨꯞꯀꯤ ꯐꯣꯟ ꯅꯝꯕꯔ ꯑꯗꯨ ꯉꯁꯥꯏ ꯆꯤꯡꯒꯝꯗꯣ ꯑꯗꯨꯒ ꯂꯣꯏ ꯄꯤꯔꯝꯂꯕꯅꯤ ꯑꯩꯕꯨꯅꯦ ꯑꯄꯪꯕ ꯁꯤꯕꯒꯤ ꯊꯕꯛꯇꯤ ꯁꯨꯡꯌꯥ ꯌꯥꯔꯣꯏ ꯍꯥꯏꯁꯤꯅꯤ ꯆꯤꯡꯈꯠꯇꯅꯥꯏꯀꯣꯁꯦ ꯅꯠꯇꯦ ꯅꯪꯒꯤꯁꯤꯕꯨ ꯑꯁꯦꯡꯕꯒꯤ ꯇꯁꯦꯡꯅꯃꯛ ꯍꯥꯏꯔꯝꯃꯕꯣ ꯅꯪꯕꯣ ꯅꯊꯃꯣꯏ ꯑꯇꯤꯌꯥꯗ ꯄꯥꯏꯔꯛꯄ ꯅꯣꯡꯈꯣꯡ ꯐꯨꯏꯔꯕ ꯂꯩꯁꯤꯜ ꯉꯁꯤꯗꯤ ꯅꯣꯡ ꯑꯣꯏꯅ ꯆꯨꯊꯈ꯭ꯔꯦ ꯑꯄꯥꯝꯕ ꯂꯩꯔꯥꯡ ꯂꯩꯈꯣꯛꯇ ꯅꯨꯡꯁꯤ ꯏꯔꯛꯈꯤ ꯄꯤꯔꯝꯂꯦ ꯅꯠꯇꯦ ꯄꯥꯈꯪꯅ ꯂꯩꯁꯥꯕꯤꯗ ꯅꯨꯡꯁꯤ ꯍꯥꯏꯅꯕꯁꯤꯕꯨ ꯑꯔꯥꯟꯕꯅꯤ ꯀꯅꯥꯅ ꯍꯥꯏꯒꯦꯕ ꯅꯠꯇꯦ ꯃꯔꯣ ꯉꯁꯤꯗꯤ ꯅꯪꯒꯤ ꯐꯥꯒꯤꯗꯨꯅ ꯑꯩꯒꯤ ꯄꯨꯛꯅꯤꯡꯁꯦ
미국 khradang 모르버수 마팜 칸드나 락득나 바포올리 에헤 아이나 하리브스부 파기로시보 미기 마사두다 마루나 파제이 하이나 코이다나 쿠도미네 틴키부두부 모두부 파기라바 그때 파자바 부디 에이나 파제이나 하이버니 어두 파기나 때드나 다시나 파제 답을 종리바 누피싱두다 아기 와클 마나 예네나 마부 파제 하이버디 파기나 때 다시나 파제바니 답을 종리바 누피싱 두기 마락다기 아기 와클나 마나 예네나 파제이나 하이버두부 아이 누가이저비네 아이쇼 파제이 하이버두다 눅시 하이나바기 마루도 훈한 기분에니 마루 아이 마두부디 하이키바 칸키바 레이테고 짐발드나 펑독 들어보수 타모인 하이킹 나 코이기나 ጳ옥담누바 각단에이디 빠콩나이비로 마밍나 린토이 에메 로이라바니 타바키 인터뷰 리절 나리바니 마친 마나 홍기 마능다네 누피 마탄타니 난가 예수 톡대 린토이 사나삼 하이 비마 파나 꾸이레네 답을 야우르기시 낭수 마약당 야우르소다나 As ima, ay tali. 하이 비마 렘비디네 파나 꾸이레 답을 야우르기시 낭수 마약당 좀바 야우르소 라우다나 As ima, ay tan butan sila eda. 하이마 kainege masidia nang nang sai numi ta jinge dagi amuk taisen amuk muthat amamuk sin amamuk set tau gai humang he kang gai lairi tuti thabat no chong ba yaw radi kai kana doino Khangdi ima, limbi na nga say na songsi haibaduda inaramalabadine pagadamni kharasu. Nintoy, lao haiba. Thabal songol se haiba nang bu kai dorage. As nangdi humang na loiri he. Loiba haiba bu hanagi kusu lakpadagi aingonda paramba pakhangsingsingdo loina thabal songba tokibagi wanida. Masina pisida ngang basima. hai lemdia amuk ta ching ko se masina pise loiba phau yaw dra sune raw na mani da amuk ta chong halu so ba masai de ki se kaim kana ro ta pose loibe ma Hoi hoi ima. 시대기디 시대기디 왕강어 말이 해 오케이 노래 시 넘버 5 그이노니 에이 머룹 사거시고 얌 타저드나 농틴 달락시데 투미 농라시보 마타우 잉레가 우스네데나 사라가 투미 넘 틀레기고 하이마이마 이게 방문데 루가 짱 힙터 그리니 그이노니 그리 머리노 마토리시보 ngaudori bijala ngarang thabal chongpham daina namdunu purubdagi masing ngaudori bre kenom tawre wa ga matang halaktini ai ekta horki kaino nangna hekta tumina laga ngaubudunu phamungdu lungna tarag lerisina ha karino banang toisibo ngarang isen biduna ahingi chikpeda lalaga thamoidu nungsi kaino nungsi leinana thalaba lekonda matomda hundu biram labra ngarang isen biduna ahingi chikpeda lalaga thamoidu nungsi leinana thalaba lekolda matomda hundu biram labra nangni ngangbasima ngarang numitangdo agi phonda SMS ma lai mingsu save tawdabanina kanagino kadadagino habsu khangdi waridi aibu hana khangbugum toy magido adubu ai maruko tanaroi khan laabani tu si yongse si ne ba man tharaisi 시디 린토이데 타락분이네 그이노 만 하리시보 비투 린토이 great virtue very kind to be 린토이 fall a little blind 파리베 아이쁘는 뭐 반납을 실례겠지 nga사이네 렘비르수 이타우가 린토이가 묵덩네 우나나봐도 인고다 하려 그러더니 아이 hौ직 우나를 세나 하르게 아이 하나 살세 두거네 아이 폰 떠두나 가우르게